ꯁꯦꯀ꯭ꯌꯨꯔꯤꯇꯤꯁꯤꯡꯁꯨ ꯂꯣꯏꯅ ꯈꯨꯠꯂꯥꯏ ꯊꯥꯗꯣꯛꯑꯣ, ꯑꯩꯈꯣꯏ ꯑꯣꯏꯅ ꯉꯥꯛꯑꯒ ꯍꯥꯠꯂꯒꯦ ꯍꯥꯏꯅ ꯆꯠꯂꯛꯏꯕꯅꯤ ꯉꯁꯤ꯫ ꯄꯨꯔꯣ, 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 ꯄꯨꯔꯣ꯫ ꯈꯨꯟꯅꯥꯛꯄ ꯐꯥꯕꯤꯅꯨ ꯍꯥꯏꯕꯗ ꯐꯥꯔꯅꯤ꯫ ꯅꯣꯏ ꯀꯅꯥꯝꯇ ꯂꯩꯕꯤꯔꯅꯨ ꯈꯣꯠꯂꯅꯨ ꯍꯥꯏꯗ ꯂꯣꯏ ꯇꯥꯟꯊꯣꯛꯑꯦ, ꯐꯥꯔꯦ, ꯄꯨꯜꯂꯦ, ꯂꯣꯏꯔꯦꯀꯣ꯫ ꯑꯗꯩ ꯈꯨꯟꯅꯥꯛꯄꯁꯤꯡꯗꯣ ꯂꯣꯏ ꯆꯦꯜꯂꯦ ꯈꯣꯠꯂꯦꯀꯣ꯫ ꯑꯗꯨꯒ ꯉꯥꯏꯈꯣ, ꯈꯨꯠꯂꯥꯏ ꯅꯨꯡꯂꯥꯏ ꯐꯥꯗꯅ ꯈꯣꯠꯇꯅ ꯐꯤꯜꯗ ꯑꯩꯈꯣꯏꯒꯤꯁꯦ ꯂꯣꯏ ꯂꯩꯔꯦ ꯍꯥꯏꯕ꯫ ꯑꯗꯨ ꯑꯣꯏꯔꯒꯗꯤ ꯁ꯭ꯇꯦꯠ ꯒꯚꯔꯟꯃꯦꯟꯠꯅ ꯑꯗꯨꯃꯥꯏꯅ ꯂꯩꯔꯅꯨ ꯈꯣꯠꯂꯅꯨ, ꯑꯩꯈꯣꯏ ꯂꯩ, ꯑꯩꯈꯣꯏ ꯁꯦꯟꯇ꯭ꯔꯦꯜ ꯐꯣꯔꯁ ꯂꯩ, ꯁ꯭ꯇꯦꯠ ꯐꯣꯔꯁ ꯂꯩ, ꯑꯩꯈꯣꯏ ꯇꯧꯖꯒꯦ ꯍꯥꯏꯔꯦꯀꯣ꯫ ꯌꯦꯁ, ꯑꯣꯀꯦ, ꯏꯆꯥ ꯏꯁꯨ ꯃꯌꯥꯝ ꯑꯃꯁꯦ ꯂꯩꯔꯣꯏꯅ ꯂꯣꯏ ꯂꯩꯅꯈ꯭ꯔꯦꯀꯣ꯫ ꯑꯗꯨꯒ ꯅꯨꯃꯤꯠ 3ꯅꯤ ꯐꯥꯗ꯭ꯔꯤꯉꯩꯗ ꯗ꯭ꯔꯣꯟꯒ ꯀꯣꯟꯅꯅ ꯀꯨꯀꯤꯅ ꯇꯥꯞ ꯇꯥꯡꯈꯣꯏ ꯇꯧꯔꯒ ꯍꯥꯠꯂꯛꯑꯦꯀꯣ, ꯇꯨꯞꯄꯛꯑꯦꯀꯣ, ꯕꯣꯝ ꯊꯥꯗꯔꯦꯀꯣ, ꯗ꯭ꯔꯣꯟꯒ ꯄꯥꯏꯔꯦꯀꯣ꯫ ꯑꯗꯨ ꯑꯣꯏꯔꯒꯗꯤ ꯄꯨꯂꯤꯁꯅ, ꯒꯚꯔꯟꯃꯦꯟꯠꯅ ꯇꯥꯟꯊꯣꯛꯑꯣ, ꯅꯣꯏ ꯉꯥꯛꯑꯅꯨ, ꯑꯩꯈꯣꯏ ꯉꯥꯛꯀꯅꯤ ꯍꯥꯏꯔꯒ ꯀꯔꯤꯒꯤꯗꯃꯛꯇ ꯁ꯭ꯇꯦꯠ ꯐꯣꯔꯁꯀ ꯅꯦꯁꯅꯦꯜ ꯐꯣꯔꯁꯀꯅ CRPFꯁꯨ ꯑꯗꯨꯝ ꯂꯩꯔꯦ ꯍꯥꯏꯔꯦ, ARꯁꯨ ꯑꯗꯨꯝ ꯂꯩꯔꯦ ꯍꯥꯏꯔꯦ, ꯑꯩꯈꯣꯏ ꯁ꯭ꯇꯦꯠ ꯐꯣꯔꯁꯁꯨ ꯑꯗꯨꯝ ꯂꯩꯔꯦ ꯍꯥꯏꯔꯦ꯫ ꯑꯗꯨꯒ ꯃꯧ ꯅꯍꯥ ꯑꯃ ꯃꯄꯥꯝ ꯂꯥꯛꯆꯕꯗꯨꯁꯨ ꯁꯤꯔꯦ꯫ ꯃꯊꯛꯇꯩ ꯀꯥꯞꯊꯔꯛꯑꯦ ꯗ꯭ꯔꯣꯟ꯫ ꯗ꯭ꯔꯣꯟ ꯀꯥꯞꯊꯔꯛꯑꯕꯗꯤ ꯈꯨꯗꯛꯇ ꯏꯃꯥꯔꯖꯦꯟꯁꯤ ꯑꯣꯏꯕ ꯑꯗꯨꯒꯨꯝꯕ ꯑꯆꯧꯕ ꯂꯥꯟ ꯑꯣꯏꯕ ꯊꯥꯔꯠ ꯋꯥꯔꯜ ꯋꯥꯔ ꯑꯣꯏꯅ ꯊꯣꯛꯀꯗꯧꯕ ꯄꯣꯠ ꯅꯠꯇꯕ ꯁ꯭ꯇꯦꯠꯀꯤ ꯃꯆꯥꯁꯤꯗ ꯃꯣꯏ ꯀꯨꯀꯤ ꯈꯔꯅ ꯂꯥꯛꯑꯒ ꯇꯧꯔꯕꯗꯨꯗ ꯑꯩꯈꯣꯏꯒꯤ ꯗ꯭ꯔꯣꯟ ꯂꯩꯇꯕ꯭ꯔꯥ? ꯀꯔꯤꯒꯤꯗꯃꯛꯇ ꯃꯗꯨ ꯊꯤꯡꯕ ꯉꯝꯗꯕꯅꯣ ꯁ꯭ꯇꯦꯠ ꯒꯚꯔꯟꯃꯦꯟꯠꯅ? ꯑꯗꯨꯒ ꯅꯨꯃꯤꯠ 3ꯅꯤꯐꯥꯎ ꯃꯇꯝ ꯄꯤꯔꯦ꯫ ꯀꯦꯕꯤꯅꯦꯠ ꯐꯝꯃꯤ, ꯀꯦꯕꯤꯅꯦꯠ ꯐꯝꯃꯤ꯫ ꯃꯔꯣꯟ ꯊꯣꯛꯇꯕ, ꯂꯥꯏꯔꯤꯛ ꯍꯩꯇꯕ ꯃꯣꯏꯅ ꯀꯦꯕꯤꯅꯦꯠ ꯐꯝꯃꯗꯤ ꯃꯅꯤꯄꯨꯔ ꯀꯥꯏꯕ ꯇꯥꯔꯦ꯫ ꯅꯣꯏ ꯍꯩꯇ꯭ꯔꯒꯗꯤ ꯅꯣꯏ ꯂꯣꯏ ꯀꯨꯝꯊꯔꯣ꯫ ꯁꯦꯀ꯭ꯌꯨꯔꯤꯇꯤꯁꯤꯡꯁꯨ ꯂꯣꯏꯅ ꯈꯨꯠꯂꯥꯏ ꯊꯥꯗꯣꯛꯑꯣ꯫ ꯑꯩꯈꯣꯏ ꯑꯣꯏꯅ ꯉꯥꯛꯑꯒ ꯍꯥꯠꯂꯒꯦ ꯍꯥꯏꯅ ꯆꯠꯂꯛꯏꯕꯅꯤ ꯉꯁꯤ꯫ ꯁꯤꯃꯛꯅꯤ꯫